MSTV ꯃꯤꯠꯌꯦꯡ ꯇꯥꯕꯤꯔꯤꯕꯁꯤꯡꯕꯨ ꯅꯣꯡꯃꯥꯏꯊꯦꯝ ꯀꯥꯖꯜꯅ ꯈꯨꯔꯨꯝꯖꯔꯤ꯫ ꯍꯧꯖꯤꯛ ꯅꯨꯡꯊꯤꯜꯒꯤ ꯑꯣꯏꯕ ꯄꯥꯎ ꯄꯤꯖꯔꯤ꯫ ꯆꯥꯟꯗꯦꯜ ꯗꯤꯁꯇ꯭ꯔꯤꯛꯀꯤ DC ꯀꯝꯄ꯭ꯂꯦꯛꯁꯇ ꯂꯩꯕ ꯗꯤꯁꯇ꯭ꯔꯤꯛ ꯑꯁꯤꯒꯤ ꯃꯤꯅꯤ ꯁꯦꯀ꯭ꯔꯦꯇꯔꯤꯌꯦꯠꯇ ꯂꯩꯉꯥꯛꯀꯤ ꯀꯦꯕꯤꯅꯦꯠ ꯃꯤꯐꯝ ꯉꯁꯤ ꯄꯥꯡꯊꯣꯛꯈ꯭ꯔꯦ꯫ ꯆꯤꯡꯒꯤ ꯗꯤꯁꯇ꯭ꯔꯤꯛꯇ ꯄꯥꯡꯊꯣꯛꯄ ꯀꯦꯕꯤꯅꯦꯠ ꯃꯤꯐꯝ ꯑꯁꯤꯗꯁꯨ ꯀꯨꯀꯤ ꯃꯤꯅꯤꯁꯇꯔ ꯑꯅꯤ ꯁꯔꯨꯛ ꯌꯥꯈꯤꯗ꯭ꯔꯦ꯫ ꯆꯤꯐ ꯃꯤꯅꯤꯁꯇꯔꯅ ꯆꯦꯌꯔ ꯂꯧꯗꯨꯅ ꯄꯥꯡꯊꯣꯛꯄ ꯀꯦꯕꯤꯅꯦꯠ ꯃꯤꯐꯝ ꯑꯗꯨꯗ ꯋꯥꯔꯛꯁ ꯃꯤꯅꯤꯁꯇꯔ ꯒꯣꯕꯤꯟꯗꯥꯁ ꯀꯣꯟꯊꯧꯖꯝ, ꯀꯦꯐ ꯑꯦꯟ PD minister L ꯁꯨꯁꯤꯟꯗ꯭ꯔꯣ, ꯃꯍꯨꯠ minister Y Khemchand, social welfare minister H Dingo, health minister doctor S Ranjan, forest minister Th Biswajit, veterinary minister Khashim Vashum ꯑꯃꯗꯤ relief camp and disaster minister ꯑꯋꯥꯡꯕꯧ ꯅ꯭ꯌꯨꯃꯥꯏꯅ ꯁꯔꯨꯛ ꯌꯥꯈꯤ꯫ ꯑꯌꯨꯛ ꯄꯨꯡ 10:30ꯗꯒꯤ ꯍꯧꯗꯨꯅ ꯄꯨꯡ 1:30ꯔꯣꯝ ꯆꯠꯊꯈꯤꯕ ꯀꯦꯕꯤꯅꯦꯠ ꯃꯤꯐꯝ ꯑꯗꯨꯅ ꯇꯣꯉꯥꯟ ꯇꯣꯉꯥꯟꯕ ꯑꯦꯖꯦꯟꯗꯥ 30 ꯍꯦꯟꯅ ꯈꯟꯅ ꯅꯩꯅꯈꯤ꯫ ꯑꯗꯨꯕꯨ ꯉꯁꯤꯒꯤ ꯃꯤꯐꯝ ꯑꯗꯨꯗ ꯀꯔꯤ ꯀꯔꯝꯕ ꯋꯥꯐꯝꯁꯤꯡ ꯋꯥꯔꯦꯞ ꯂꯧꯕꯒꯦ ꯍꯥꯏꯕ ꯑꯗꯨꯒꯤ ꯆꯞ ꯆꯥꯕ ꯄꯥꯎꯗꯝ ꯃꯤꯅꯤꯁꯇꯔꯒꯤ ꯇꯤꯝ ꯑꯁꯤꯅ ꯏꯝꯐꯥꯜ ꯌꯧꯕꯒ ꯄ꯭ꯔꯦꯁ ꯀꯟꯐꯔꯦꯟꯁ ꯄꯥꯡꯊꯣꯛꯇꯨꯅ ꯂꯥꯎꯊꯣꯛꯀꯅꯤ ꯍꯥꯏꯔꯤ꯫ ꯑꯃꯔꯣꯝꯗ ꯀꯦꯕꯤꯅꯦꯠ ꯃꯤꯐꯝ ꯍꯦꯛ ꯂꯣꯏꯕꯒ ꯆꯤꯐ ꯃꯤꯅꯤꯁꯇꯔꯅ ꯂꯨꯆꯤꯡꯗꯨꯅ ꯆꯥꯟꯗꯦꯜ ꯈ꯭ꯔꯤꯁꯇꯦꯟꯗ ꯂꯩꯕ ꯗꯤꯁꯇ꯭ꯔꯤꯛ ꯁ꯭ꯄꯣꯔꯠꯁ ꯃꯤꯅꯤ ꯀꯝꯄ꯭ꯂꯦꯛꯁꯀꯤ ꯍꯧꯖꯤꯛ ꯑꯣꯏꯔꯤꯕ ꯐꯤꯕꯝ ꯌꯦꯡꯁꯤꯟꯈꯤ꯫ ꯌꯦꯡꯁꯤꯟꯕ ꯂꯣꯏꯔꯕ ꯃꯇꯨꯡꯗ ꯂꯩꯉꯥꯛꯀꯤ ꯒꯣ ꯇꯨ ꯍꯤꯜꯁ 2.0ꯒꯤ ꯃꯅꯨꯡ ꯆꯟꯅ ꯗꯤꯁꯇ꯭ꯔꯤꯛ ꯑꯦꯗꯃꯤꯅꯤꯁꯇ꯭ꯔꯦꯁꯟ ꯆꯥꯟꯗꯦꯜꯅ ꯁꯤꯟꯗꯨꯅ ꯆꯥꯟꯗꯦꯜꯒꯤ ꯃꯟꯇ꯭ꯔꯤ ꯄꯟꯊꯥ ꯄꯥꯡꯊꯣꯛꯄ ꯊꯧꯔꯝꯗ ꯆꯤꯐ ꯃꯤꯅꯤꯁꯇꯔꯅ ꯗꯤꯁꯇ꯭ꯔꯤꯛ ꯑꯁꯤꯗ ꯄꯥꯏꯈꯠꯀꯗꯕ ꯇꯣꯉꯥꯟ ꯇꯣꯉꯥꯟꯕ ꯄ꯭ꯔꯣꯖꯦꯛ ꯀꯌꯥ ꯎꯔꯦꯞ ꯎꯌꯨꯡ ꯇꯝꯈꯤ ꯑꯃꯗꯤ ꯁꯥꯕ ꯂꯣꯏꯔꯕ ꯄ꯭ꯔꯣꯖꯦꯛ ꯀꯌꯥꯁꯨ ꯁꯪꯒꯥꯗꯨꯅ ꯆꯥꯟꯗꯦꯜꯒꯤ ꯃꯤꯌꯥꯝꯗ ꯁꯤꯟꯅꯈꯤ꯫ ꯉꯁꯤꯒꯤ ꯊꯧꯔꯝ ꯑꯁꯤꯗ MLA ꯑꯃꯗꯤ ꯂꯩꯉꯥꯛꯀꯤ ꯑꯣꯐꯤꯁꯤꯌꯦꯜ ꯀꯌꯥ ꯁꯔꯨꯛ ꯌꯥꯈꯤ꯫ ꯂꯣꯏꯅꯅ ꯆꯤꯐ ꯃꯤꯅꯤꯁꯇꯔꯒꯤ ꯈꯣꯡꯆꯠ ꯑꯗꯨ ꯆꯥꯟꯗꯦꯜꯒꯤ ꯃꯐꯝ ꯀꯌꯥꯗꯒꯤ ꯂꯥꯛꯄ ꯃꯤꯌꯥꯝꯅ ꯍꯔꯥꯎ ꯇꯌꯥꯝꯅ ꯑꯣꯛꯈꯤ ꯑꯃꯗꯤ ꯆꯥꯟꯗꯦꯜꯒꯤ ꯃꯤꯌꯥꯝꯅꯁꯨ ꯗꯤꯁꯇ꯭ꯔꯤꯛ ꯑꯁꯤꯗ ꯃꯈꯥ ꯇꯥꯅ ꯄꯥꯏꯈꯠꯍꯟꯅꯤꯡꯕ ꯊꯕꯛ ꯀꯌꯥꯒꯤ ꯃꯦꯃꯣꯔꯦꯟꯗꯝꯁꯨ ꯄꯤꯈꯤ꯫ ꯑꯃꯔꯣꯝꯗ ꯉꯁꯤꯒꯤ ꯆꯤꯐ ꯃꯤꯅꯤꯁꯇꯔꯒꯤ ꯈꯣꯡꯆꯠ ꯑꯗꯨꯗ ꯀꯛꯆꯤꯡ ꯂꯝꯈꯥꯏꯗꯒꯤ ꯆꯥꯟꯗꯦꯜ ꯐꯥꯎꯕꯒꯤ ꯂꯝꯕꯤꯒꯤ ꯃꯐꯝ ꯀꯌꯥꯗ ꯑꯁꯥꯝ ꯔꯥꯏꯐꯜꯁꯅ ꯂꯝꯕꯤ ꯃꯌꯥꯏꯗ ꯕꯦꯔꯤꯀꯦꯗ ꯁꯥꯖꯤꯜꯂꯤꯕ ꯑꯁꯤ ꯂꯧꯊꯣꯛꯅꯕ ADG L ꯀꯥꯏꯂꯨꯟꯗ ꯌꯥꯊꯪ ꯄꯤꯈꯤ꯫ ꯁꯥꯍꯤꯇ꯭ꯌ ꯁꯦꯕꯥ ꯁꯃꯤꯇꯤ ꯀꯛꯆꯤꯡ ꯃꯅꯤꯄꯨꯔꯒꯤ 58ꯁꯨꯕ ꯐꯥꯎꯟꯗꯦꯁꯟ ꯗꯦ ꯊꯧꯔꯝꯒ ꯃꯔꯤ ꯂꯩꯅꯅ ꯁꯃꯤꯇꯤ ꯑꯁꯤꯅ ꯆꯍꯤ ꯈꯨꯗꯤꯡꯒꯤ ꯂꯦꯞꯇꯅ ꯄꯤꯗꯨꯅ ꯂꯥꯛꯄ ꯈꯣꯔꯤꯔꯣꯜꯒꯤ ꯃꯅꯥꯁꯤꯡ ꯑꯁꯤ ꯂꯥꯟꯊꯣꯛꯈ꯭ꯔꯦ꯫ ꯁꯃꯤꯇꯤ ꯑꯁꯤꯅ ꯁꯤꯟꯗꯨꯅ ꯂꯥꯏꯕ꯭ꯔꯦꯔꯤ ꯑꯦꯟ ꯏꯟꯐꯣꯔꯃꯦꯁꯟ ꯁꯦꯟꯇꯔ ꯀꯛꯆꯤꯡꯒꯤ ꯃꯤꯄꯨꯟꯁꯪꯗ ꯄꯥꯡꯊꯣꯛꯈꯤꯕ ꯐꯥꯎꯟꯗꯦꯁꯟ ꯗꯦ ꯀꯝ ꯈꯣꯔꯤꯔꯣꯜ ꯃꯅꯥ ꯂꯥꯟꯊꯣꯛꯄꯒꯤ ꯊꯧꯔꯝ ꯑꯗꯨꯗ ꯀꯛꯆꯤꯡ ACꯒꯤ MLA ꯃꯌꯥꯡꯂꯝꯕꯝ ꯔꯥꯃꯦꯁꯣꯔꯅ ꯑꯊꯣꯏꯕ ꯃꯤꯊꯨꯡ, DMU ꯏꯝꯐꯥꯜꯒꯤ ꯚꯥꯏꯁ ꯆꯥꯟꯁꯦꯂꯔ ꯄ꯭ꯔꯣꯐꯦꯁꯔ ꯅꯣꯡꯃꯥꯏꯊꯦꯝ ꯔꯥꯖꯃꯣꯍꯟ ꯑꯃꯗꯤ ꯈꯥ ꯃꯅꯤꯄꯨꯔ ꯀꯣꯂꯦꯖ ꯀꯛꯆꯤꯡꯒꯤ ꯄ꯭ꯔꯤꯟꯁꯤꯄꯥꯜ ꯄ꯭ꯔꯣꯐꯦꯁꯔ ꯌꯨꯝꯅꯥꯝ ꯁꯨꯅꯤꯇꯤꯕꯂꯥꯅ ꯑꯈꯟꯅꯕ ꯃꯤꯊꯨꯡꯁꯤꯡ ꯑꯃꯁꯨꯡ ꯁꯥꯍꯤꯇ꯭ꯌ ꯁꯦꯕꯥ ꯁꯃꯤꯇꯤ ꯀꯛꯆꯤꯡ ꯃꯅꯤꯄꯨꯔꯒꯤ ꯄ꯭ꯔꯁꯤꯗꯦꯟꯠ, ꯁꯥꯍꯤꯇ꯭ꯌ ꯑꯦꯀꯥꯗꯃꯤ ꯑꯦꯋꯥꯔꯗꯤ ꯈꯦꯇ꯭ꯔꯤ ꯕꯤꯔꯅ ꯊꯧꯔꯝ ꯃꯄꯨ ꯑꯣꯏꯅ ꯁꯔꯨꯛ ꯌꯥꯈꯤ꯫ ꯁꯃꯤꯇꯤ ꯑꯁꯤꯒꯤ ꯂꯩꯈꯤꯗ꯭ꯔꯕ ꯐꯥꯎꯟꯗꯔ ꯃꯦꯝꯕꯔꯁꯤꯡ ꯑꯃꯗꯤ ꯗꯣꯅꯔꯁꯤꯡꯒꯤ ꯐꯣꯇꯣꯗ ꯂꯩ ꯀꯠꯇꯨꯅ ꯑꯃꯗꯤ ꯍꯧꯈꯤꯕ ꯆꯍꯤ 2023ꯒꯤ ꯃꯦꯒꯤ ꯇꯥꯡ 3ꯗꯒꯤ ꯍꯧꯗꯨꯅ ꯃꯅꯤꯄꯨꯔꯗ ꯊꯣꯛꯂꯤꯕ ꯏꯔꯥꯡ ꯑꯁꯤꯗ ꯃꯔꯩꯕꯥꯛ ꯃꯐꯨꯔꯨꯞꯀꯤꯗꯃꯛ ꯊꯋꯥꯏꯅ ꯄꯣꯟꯊꯥ ꯄꯤꯈ꯭ꯔꯕ ꯑꯊꯣꯏꯕꯁꯤꯡꯒꯤ ꯃꯐꯝꯗ ꯃꯤꯅꯤꯠ 2 ꯇꯨꯃꯤꯟꯅ ꯂꯦꯞꯇꯨꯅ ꯏꯀꯥꯏ ꯈꯨꯝꯅꯕ ꯎꯠꯇꯨꯅ ꯍꯧꯗꯣꯛꯈꯤꯕ ꯉꯁꯤꯒꯤ ꯊꯧꯔꯝ ꯑꯗꯨꯗ ꯁꯃꯤꯇꯤ ꯑꯁꯤꯅ ꯆꯍꯤ ꯈꯨꯗꯤꯡꯒꯤ ꯐꯣꯡꯗꯨꯅ ꯂꯥꯛꯄ ꯆꯨꯝꯊꯥꯡ ꯆꯦꯐꯣꯡꯒꯤ 66ꯁꯨꯕ ꯏꯗꯤꯁꯟ ꯑꯊꯣꯏꯕ ꯃꯤꯊꯨꯡꯁꯤꯡꯅ ꯐꯣꯡꯗꯨꯅ ꯃꯤꯌꯥꯝꯗ ꯁꯤꯟꯅꯈꯤ꯫ ꯂꯣꯏꯅꯅ ꯁꯥꯍꯤꯇ꯭ꯌ ꯁꯦꯕꯥ ꯁꯃꯤꯇꯤ ꯀꯛꯆꯤꯡ ꯃꯅꯤꯄꯨꯔꯕꯨ ꯂꯤꯡꯈꯠꯂꯛꯄꯗ ꯑꯆꯧꯕ ꯊꯧꯗꯥꯡ ꯂꯧꯈꯤꯕ ꯍꯧꯖꯤꯛ ꯍꯧꯖꯤꯛ ꯍꯤꯡꯗꯨꯅ ꯂꯩꯔꯤꯕ ꯑꯍꯜꯁꯤꯡꯗ ꯑꯆꯝꯕ ꯈꯨꯗꯣꯜꯄꯣꯠꯁꯤꯡ ꯄꯤꯗꯨꯅ ꯏꯀꯥꯏ ꯈꯨꯝꯅꯈꯤ꯫ ꯇꯨꯡꯗ ꯈꯣꯔꯤꯔꯣꯜ ꯃꯅꯥꯁꯤꯡ ꯂꯥꯟꯊꯣꯛꯈꯤ꯫ ꯃꯅꯥ ꯐꯪꯈ꯭ꯔꯕꯁꯤꯡ ꯑꯗꯨꯗꯤ ꯆꯍꯤ ꯑꯁꯤꯗꯒꯤ ꯅꯧꯅ ꯍꯥꯞꯆꯤꯜꯂꯛꯄ ꯑꯍꯥꯟꯕ ꯑꯣꯏꯅ ꯗ꯭ꯔꯃꯥ, ꯂꯝꯀꯣꯏ ꯋꯥꯔꯤ, ꯕꯥꯏꯑꯣꯒ꯭ꯔꯥꯐꯤ, ꯑꯣꯇꯣꯕꯥꯏꯑꯣꯒ꯭ꯔꯥꯐꯤꯒꯤ ꯂꯝꯗ ꯄꯤꯒꯗꯕ ꯗꯥꯛꯇꯔ ꯌꯦꯟꯗ꯭ꯔꯦꯝꯕꯝ ꯁꯪꯒꯤꯇꯥꯅ ꯀꯠꯄ ꯌꯦꯟꯗ꯭ꯔꯦꯝꯕꯝ ꯒꯣꯗꯥꯗꯣꯔ ꯅꯤꯡꯁꯤꯡ ꯃꯅꯥ 2023, ꯏꯝꯐꯥꯜꯗꯒꯤ KK ꯋꯥꯍꯦꯡꯕꯝꯅ ꯏꯕ ꯄꯨꯟꯁꯤ ꯋꯥꯔꯤ ꯑꯩ ꯑꯃꯗꯤ ꯀꯦꯟꯁꯔꯗ, KSS ꯕꯤꯔꯅ ꯀꯠꯄ ꯃꯅꯤꯄꯨꯔꯒꯤ ꯃꯄꯥꯟꯗ ꯈꯨꯟꯗꯥ ꯂꯩꯇꯥꯗꯨꯅ ꯂꯩꯈ꯭ꯔꯕ ꯃꯅꯤꯄꯨꯔꯤ ꯑꯏꯕ ꯑꯏꯕꯤꯗ ꯄꯤꯕ ꯃꯅꯥ, KSS ꯅꯂꯤꯅꯤ ꯁꯥꯍꯤꯇ꯭ꯌ ꯃꯅꯥ 2023ꯅ ꯀꯥꯀꯨꯔꯥ ꯅꯥꯒꯔ, ꯒꯅꯦꯁꯒꯨꯔꯤ, ꯒꯨꯋꯥꯍꯥꯇꯤꯗ ꯂꯩꯕ ꯅꯥꯎꯔꯦꯝ ꯑꯃꯨꯌꯥꯏꯃꯗ ꯃꯍꯥꯛꯀꯤ ꯋꯥꯔꯦꯡ ꯂꯥꯏꯔꯤꯛ ꯋꯥꯈꯜꯒꯤ ꯃꯆꯨꯗ, KSS ꯆꯥꯎꯕꯅ ꯀꯠꯄ ꯑꯇꯣꯞ ꯑꯇꯣꯞꯄ ꯂꯣꯟꯗꯒꯤ ꯃꯅꯤꯄꯨꯔꯤ ꯂꯣꯟꯗ ꯍꯟꯗꯣꯛꯄ ꯂꯥꯏꯔꯤꯛꯇ ꯄꯤꯕ KSS ꯆꯥꯎꯕ ꯇ꯭ꯔꯥꯟꯁꯂꯦꯁꯟ ꯑꯦꯋꯥꯔꯗ 2023ꯅ ꯃꯌꯥꯡ ꯏꯝꯐꯥꯜꯗꯒꯤ ꯅꯕꯀꯨꯃꯥꯔ ꯅꯣꯡꯃꯩꯀꯥꯄꯝꯗ ꯃꯍꯥꯛꯀꯤ ꯍꯟꯗꯣꯛ ꯋꯥꯔꯤ ꯃꯆꯥꯒꯤ ꯂꯥꯏꯔꯤꯛ ꯑꯃꯝꯕ ꯈꯝꯅꯨꯡꯒꯤ ꯂꯝꯕꯤꯗ, ꯌꯦꯡꯈꯣꯝ ꯀꯦꯡꯕꯅ ꯀꯠꯄ ꯁꯩꯔꯦꯡꯒꯤ ꯂꯥꯏꯔꯤꯛꯇ ꯄꯤꯕ ꯃꯅꯥ, ꯆꯤꯡꯈꯨ ꯃꯣꯏꯔꯥꯡ ꯂꯩꯃ ꯅꯤꯡꯁꯤꯡ ꯀꯕꯤꯗꯥꯁ ꯃꯅꯥ 2023ꯅ ꯀꯛꯆꯤꯡꯗꯒꯤ ꯔꯥꯖꯦꯁꯣꯔꯤ ꯌꯦꯡꯈꯣꯝꯅ ꯏꯕ ꯁꯩꯔꯦꯡ ꯂꯥꯏꯔꯤꯛ ꯅꯤꯡꯇꯝꯕꯒꯤ ꯃꯆꯨꯗ, ꯌꯦꯟꯗ꯭ꯔꯦꯝꯕꯝ ꯇꯥꯕꯣꯄꯤꯅ ꯀꯠꯄ ꯅꯣꯚꯦꯜ ꯑꯃꯁꯨꯡ ꯁꯣꯔꯠ ꯁ꯭ꯇꯣꯔꯤꯒꯤ ꯂꯥꯏꯔꯤꯛꯇ ꯄꯤꯕ ꯃꯅꯥ, ꯌꯦꯟꯗ꯭ꯔꯦꯝꯕꯝ ꯁꯨꯔꯂꯇꯥ ꯄꯨꯔꯁꯀꯔ 2023ꯅ ꯑꯁꯦꯡꯕ ꯏꯔꯜ ꯍꯥꯏꯅ ꯃꯤꯡꯊꯣꯟꯕ ꯋꯥꯔꯤ ꯃꯆꯥꯒꯤ ꯂꯥꯏꯔꯤꯛꯀꯤ ꯑꯏꯕꯤ ꯏꯝꯐꯥꯜꯗ ꯂꯩꯕꯤ ꯈꯦꯇ꯭ꯔꯤꯃꯌꯨꯝ ꯁꯨꯕꯗꯅꯤ ꯑꯃꯗꯤ ꯌꯥꯝꯕꯦꯝ ꯁꯩꯇꯦꯟꯅ ꯀꯠꯄ ꯀ꯭ꯔꯤꯇꯤꯖꯝ ꯑꯃꯁꯨꯡ ꯑꯦꯁꯦꯒꯤ ꯂꯥꯏꯔꯤꯛꯇ ꯄꯤꯕ ꯌꯥꯝꯕꯦꯝ ꯃꯅꯤ ꯁꯥꯍꯤꯇ꯭ꯌ ꯃꯅꯥ 2023, ꯑꯩꯈꯣꯏꯒꯤ ꯇꯧꯗ꯭ꯔꯤ ꯍꯥꯏꯔꯤꯕ ꯋꯥꯔꯦꯡ ꯂꯥꯏꯔꯤꯛ ꯑꯁꯤꯒꯤ ꯑꯏꯕ ꯊꯧꯕꯥꯜ ꯅꯤꯉꯣꯝꯕꯝꯗꯒꯤ ꯖꯋꯥꯍꯔꯂꯥꯜ ꯅꯤꯉꯣꯝꯕꯝꯗ ꯈꯨꯠꯁꯤꯟꯅꯈꯤ꯫ ꯃꯅꯤꯄꯨꯔ ꯂꯩꯉꯥꯛꯀꯤ ꯍꯣꯝ ꯗꯤꯄꯥꯔꯠꯃꯦꯟꯠꯅ ꯀꯨꯝꯖꯥ 2013ꯗ ꯅꯧꯅ ꯂꯧꯈꯤꯕ MR ꯑꯃꯗꯤ IRB personal 2013 ꯑꯁꯥꯝꯒꯤ ꯗꯦꯔꯒꯥꯎꯟꯗ ꯂꯩꯕ ꯑꯁꯥꯝ ꯄꯨꯂꯤꯁ ꯇ꯭ꯔꯦꯅꯤꯡ ꯁꯦꯟꯇꯔꯗ ꯇ꯭ꯔꯦꯅꯤꯡ ꯇꯧꯅꯕꯒꯤꯗꯃꯛ ꯉꯁꯤꯗꯒꯤ ꯇꯥꯡꯀꯛ ꯀꯌꯥ ꯊꯣꯛꯅ ꯀꯥꯔꯒꯣ ꯐ꯭ꯂꯥꯏꯠꯇ ꯑꯁꯥꯝꯒꯤꯗꯃꯛ ꯏꯝꯐꯥꯜꯒꯤ ꯏꯟꯇꯔꯅꯦꯁꯅꯦꯜ ꯑꯦꯌꯔꯄꯣꯔꯠꯇꯒꯤ ꯊꯤꯟꯕ ꯍꯧꯈ꯭ꯔꯦ꯫ ꯉꯁꯤ ꯑꯌꯨꯛ ꯄꯨꯡ 11 ꯈꯔ ꯍꯦꯜꯂꯛꯄꯗꯒꯤ ꯄꯔꯁꯅꯦꯜꯁꯤꯡ ꯑꯗꯨ ꯇꯥꯡꯀꯛ ꯅꯥꯏꯅ ꯊꯤꯟꯕ ꯍꯧꯈꯤꯕꯅꯤ꯫ ꯑꯍꯥꯟꯕꯒꯤ ꯐ꯭ꯂꯥꯏꯠꯇ ꯀꯝꯄꯦꯅꯤ 1 ꯑꯃꯗꯤ ꯀꯝꯄꯦꯅꯤ 2ꯒꯤ ꯑꯣꯏꯅ ꯑꯄꯨꯟꯕ ꯄꯔꯁꯅꯦꯜ 48 ꯏꯝꯐꯥꯜ ꯊꯥꯗꯣꯛꯈꯤ꯫ ꯃꯗꯨꯒꯤ ꯃꯇꯨꯡ ꯀꯝꯄꯦꯅꯤ 2ꯒꯤ ꯄꯔꯁꯅꯦꯜ 49 ꯑꯅꯤꯁꯨꯕ ꯀꯥꯔꯒꯣ ꯐ꯭ꯂꯥꯏꯠꯇ ꯏꯝꯐꯥꯜ ꯊꯥꯗꯣꯛꯈꯤ꯫ ꯍꯥꯏꯔꯤꯕ ꯄꯔꯁꯅꯦꯜ 2013 ꯑꯗꯨ ꯇꯥꯡꯀꯛ ꯅꯥꯏꯅ ꯐ꯭ꯂꯥꯏꯠ 20ꯗ ꯑꯁꯥꯝꯗ ꯊꯤꯟꯒꯅꯤ ꯍꯥꯏꯔꯤ꯫ ꯅꯤꯡꯁꯤꯡꯕ ꯌꯥꯕꯗꯤ, ꯄꯔꯁꯅꯦꯜꯁꯤꯡ ꯑꯗꯨ ꯊꯥ ꯑꯁꯤꯒꯤ 16ꯇꯒꯤ ꯑꯁꯥꯝꯒꯤ ꯗꯦꯔꯒꯥꯎꯟꯗ ꯂꯩꯕ ꯑꯁꯥꯝ ꯄꯨꯂꯤꯁ ꯇ꯭ꯔꯦꯅꯤꯡ ꯁꯦꯟꯇꯔꯗ ꯇ꯭ꯔꯦꯅꯤꯡ ꯇꯧꯕ ꯍꯧꯒꯗꯕꯅꯤ꯫ ꯃꯗꯨꯒꯤꯗꯃꯛ ꯊꯥ ꯑꯁꯤꯒꯤ 15ꯗ ꯔꯤꯄꯣꯔꯠ ꯇꯧꯔꯅꯕ ꯇ꯭ꯔꯦꯅꯤꯡ ꯁꯦꯟꯇꯔ ꯑꯗꯨꯗꯒꯤ ꯈꯪꯍꯜꯂꯛꯈꯤꯕ ꯂꯩꯈ꯭ꯔꯕꯅꯤ꯫ ꯃꯅꯤꯄꯨꯔ ꯂꯩꯉꯥꯛꯀꯤ ꯃꯥꯏꯀꯩꯗꯒꯤ ꯊꯥ ꯑꯁꯤꯒꯤ 11ꯗꯒꯤ ꯈꯜꯂꯕ MR ꯑꯃꯁꯨꯡ IRBꯒꯤ ꯄꯔꯁꯅꯦꯜꯁꯤꯡ ꯑꯁꯥꯝꯒꯤꯗꯃꯛ ꯏꯝꯐꯥꯜ ꯊꯥꯗꯣꯛꯅꯕ ꯊꯧꯔꯥꯡ ꯇꯧꯔꯛꯈꯤꯕ ꯑꯗꯨ ꯂꯝꯗꯝ ꯑꯁꯤꯒꯤ ꯃꯤꯌꯥꯝꯅ ꯃꯈꯥ ꯂꯝꯕꯤꯗ ꯆꯠꯄ ꯌꯥꯔꯣꯏ, ꯂꯝꯗꯝ ꯑꯁꯤꯒꯤ ꯇ꯭ꯔꯦꯅꯤꯡ ꯁꯦꯟꯇꯔ ꯑꯃ ꯑꯣꯏꯔꯤꯕ MPTC ꯄꯥꯡꯒꯩꯗ ꯇ꯭ꯔꯦꯅꯤꯡ ꯇꯧꯍꯜꯂꯨ ꯍꯥꯏꯅ ꯑꯀꯟꯕ ꯈꯣꯡꯖꯪ ꯆꯪꯁꯤꯟꯈꯤꯕꯅꯤ꯫ ꯈꯣꯡꯖꯪ ꯑꯗꯨꯅ ꯃꯔꯝ ꯑꯣꯏꯔꯒ ꯃꯅꯤꯄꯨꯔꯒꯤ ꯆꯤꯐ ꯃꯤꯅꯤꯁꯇꯔ N ꯕꯤꯔꯦꯟꯅ ꯃꯈꯥꯒꯤ ꯂꯝꯕꯤꯗ ꯊꯥꯔꯔꯣꯏ ꯍꯥꯏꯅ ꯂꯥꯎꯊꯣꯛꯈꯤꯕꯒ ꯂꯣꯏꯅꯅ ꯉꯁꯤꯗꯒꯤ ꯀꯥꯔꯒꯣ ꯐ꯭ꯂꯥꯏꯠꯇ ꯊꯤꯟꯕ ꯍꯧꯈꯤꯕꯅꯤ꯫ ꯀꯁꯥꯔ, ꯑꯁꯥꯝꯒꯤ ꯕꯤꯅꯥꯀꯥꯟꯗꯤ ꯄꯥꯔꯠ 2ꯗ ꯂꯩꯕ ꯁꯥꯎꯊ ꯚꯥꯔꯠ ꯀꯝꯄ꯭ꯂꯦꯛꯁꯇ ꯊꯥ ꯑꯁꯤꯒꯤ 14ꯗꯒꯤ 24 ꯐꯥꯎꯕ ꯅꯨꯃꯤꯠ 11ꯅꯤ ꯆꯠꯊꯒꯗꯕ ꯍꯥꯠ ꯀꯔꯒꯥ ꯃꯦꯂꯥ ꯁ꯭ꯇꯦꯠ ꯍꯦꯟꯂꯨꯝ ꯑꯦꯛꯁꯄꯣ 2023-24 ꯍꯧꯗꯣꯛꯄꯒꯤ ꯊꯧꯔꯝ ꯑꯃ ꯉꯔꯥꯡ ꯄꯥꯡꯊꯣꯛꯈ꯭ꯔꯦ꯫ ꯊꯧꯔꯝ ꯑꯗꯨꯗ ꯑꯥꯋꯥꯁꯀꯤ ꯃꯦꯅꯦꯖꯤꯡ ꯗꯤꯔꯦꯛꯇꯔ S ꯁꯣꯕꯥꯂꯥꯇꯥ ꯗꯦꯕꯤ, ꯂꯈꯤꯄꯨꯔ ꯀꯟꯁꯇꯤꯇ꯭ꯋꯦꯟꯁꯤꯒꯤ MLA ꯀꯧꯁꯤꯛ ꯔꯥꯏ, MDCꯒꯤ ꯆꯦꯌꯔꯄꯔꯁꯟ ꯃꯨꯇꯨꯝ ꯔꯤꯅꯥ ꯁꯤꯡ, ꯍꯦꯟꯂꯨꯝ ꯑꯦꯟ ꯇꯦꯛꯁꯇꯥꯏꯜ ꯀꯁꯥꯔꯒꯤ ꯑꯦꯁꯤꯁꯇꯦꯟꯠ ꯗꯤꯔꯦꯛꯇꯔ L ꯍꯔꯤꯂꯥꯜ ꯁꯤꯡ, ꯀꯣꯟꯖꯪ ꯂꯩꯀꯥꯏꯒꯤ ꯁꯔꯀꯜ ꯏꯟꯁꯄꯦꯛꯇꯔ ꯑꯔꯨꯅꯥ, ꯑꯣꯜ ꯑꯁꯥꯝ ꯃꯅꯤꯄꯨꯔꯤ ꯋꯤꯃꯦꯟ ꯃꯩꯔꯥ ꯄꯥꯏꯕꯤ ꯀꯣꯑꯣꯔꯗꯤꯅꯦꯁꯟ ꯀꯃꯤꯇꯤꯒꯤ ꯄ꯭ꯔꯦꯁꯤꯗꯦꯟꯠ ꯉꯥꯉꯣꯝ ꯑꯂꯤꯅꯥ ꯑꯃꯗꯤ ꯍꯦꯟꯂꯨꯝ ꯑꯦꯟ ꯇꯦꯛꯁꯇꯥꯏꯜ ꯀꯁꯥꯔꯒꯤ ꯁꯔꯀꯜ ꯏꯟꯁꯄꯦꯛꯇꯔ ꯍꯦꯂꯦꯟ ꯕꯥꯕꯨ ꯁꯤꯡꯅ ꯊꯧꯔꯝ ꯑꯗꯨꯗ ꯑꯊꯣꯏꯕ ꯃꯤꯊꯨꯡꯂꯦꯟ ꯑꯣꯏꯈꯤ꯫ ꯊꯧꯔꯝ ꯑꯗꯨꯒ ꯃꯔꯤ ꯂꯩꯅꯅ MLA ꯀꯧꯁꯤꯛ ꯔꯥꯏꯅ ꯍꯥꯏ, ꯂꯈꯤꯄꯨꯔꯗ ꯑꯁꯤꯒꯨꯝꯕ ꯐꯤꯒꯤ ꯃꯦꯂꯥ ꯑꯃ ꯄꯥꯡꯊꯣꯛꯂꯤꯕ ꯑꯁꯤ ꯂꯝꯗꯝ ꯑꯁꯣꯝꯗ ꯂꯩꯔꯤꯕ ꯄ꯭ꯔꯖꯥꯁꯤꯡꯗꯤ ꯄ꯭ꯔꯖꯥꯁꯤꯡꯒꯤꯗꯤ ꯌꯥꯝꯅ ꯂꯥꯏꯕꯛ ꯐꯕꯅꯤ꯫ ꯑꯗꯨꯕꯨ ꯃꯤꯑꯣꯏ ꯈꯨꯗꯤꯡꯃꯛꯅ ꯀꯥꯟꯅꯕꯁꯤꯡ ꯑꯁꯤ ꯂꯧꯁꯤꯟꯕꯤꯌꯨ꯫ ꯂꯣꯏꯅꯅ ꯃꯦꯂꯥ ꯑꯁꯤꯕꯨ ꯁꯤꯟ ꯂꯥꯡꯂꯤꯕ ꯀꯃꯤꯇꯤꯅ ꯀꯔꯤꯒꯨꯝꯕꯗ ꯑꯋꯥꯠ ꯑꯄꯥ ꯂꯩꯕ ꯇꯥꯔꯕꯁꯨ ꯑꯩꯉꯣꯟꯗ ꯈꯪꯍꯟꯕꯤꯔꯛꯎ ꯍꯥꯏꯕ ꯋꯥꯐꯝ ꯀꯌꯥ ꯊꯝꯈꯤ꯫ ꯉꯁꯤ DM ꯌꯨꯅꯤꯚꯔꯁꯤꯇꯤꯒꯤ ꯀꯣꯟꯁꯇꯤꯇ꯭ꯌꯨꯑꯦꯟꯠ ꯀꯣꯂꯦꯖ ꯃꯉꯥ, DM College of Arts, DM College of Science, DM College of Commerce, GP Women's College ꯑꯃꯁꯨꯡ LMS ꯂꯣ ꯀꯣꯂꯦꯖꯀꯤ ꯑꯄꯨꯟꯕ ꯄꯣꯁꯠ ꯒ꯭ꯔꯦꯖꯨꯑꯦꯠ ꯑꯦꯟ ꯑꯟꯗꯔ ꯒ꯭ꯔꯦꯖꯨꯑꯦꯠꯀꯤ ꯃꯍꯩꯔꯣꯏꯁꯤꯡꯅ ꯍꯟꯗꯛ ꯆꯍꯤ ꯆꯠꯂꯤꯕ ꯁꯦꯁꯟ, ꯍꯥꯏꯕꯗꯤ 2023-24ꯒꯤ ꯑꯣꯏꯅ ꯁ꯭ꯇꯨꯗꯦꯟꯠꯁ ꯌꯨꯅꯤꯌꯟ ꯏꯂꯦꯛꯁꯟ ꯄꯥꯡꯊꯣꯛꯇꯅ ꯊꯝꯂꯛꯄ ꯑꯃꯗꯤ ꯁ꯭ꯇꯨꯗꯦꯟꯠꯁ ꯌꯨꯅꯤꯌꯟ ꯑꯁꯤꯕꯨ ꯊꯑꯣꯏꯅ ꯃꯨꯠꯊꯠꯅꯕ ꯍꯣꯠꯅꯔꯛꯄꯒꯤꯗꯃꯛ ꯃꯍꯩꯔꯣꯏꯁꯤꯡꯅ ꯃꯍꯩꯔꯣꯏ ꯈꯨꯟꯅꯥꯏꯒꯤ ꯍꯛ ꯃꯠꯄ ꯌꯥꯔꯣꯏ ꯍꯥꯏꯅ ꯈꯣꯜꯂꯥꯎ ꯀꯌꯥ ꯂꯥꯎꯈꯤ꯫ ꯏꯍꯧ ꯑꯗꯨꯗ ꯁꯔꯨꯛ ꯌꯥꯈꯤꯕ DMUꯒꯤ ꯃꯍꯩꯔꯣꯏ ꯏꯔꯣꯝ ꯗꯤꯃꯣꯆꯥꯅ ꯄ꯭ꯔꯦꯁꯁꯤꯡꯗ ꯐꯣꯡꯗꯣꯛꯈꯤꯕꯗ, ꯀꯔꯤꯒꯨꯝꯕ ꯃꯍꯩꯔꯣꯏꯁꯤꯡꯒꯤ ꯗꯦꯃꯣꯀ꯭ꯔꯦꯇꯤꯛ ꯔꯥꯏꯠ ꯃꯠꯇꯨꯅ ꯁ꯭ꯇꯨꯗꯦꯟꯠꯁ ꯌꯨꯅꯤꯌꯟꯒꯤ ꯃꯇꯤꯛ ꯃꯉꯝ ꯅꯝꯁꯤꯟꯗꯨꯅ ꯊꯝꯂꯕꯗꯤ ꯃꯍꯩꯔꯣꯏꯁꯤꯡꯒꯤ ꯏꯍꯧꯁꯨ ꯂꯦꯞꯇꯅ ꯆꯠꯊꯒꯅꯤ꯫ ꯀꯔꯤꯒꯨꯝꯕ ꯁ꯭ꯇꯨꯗꯦꯟꯠꯁ ꯌꯨꯅꯤꯌꯟ ꯏꯂꯦꯛꯁꯟꯒꯤ ꯅꯣꯇꯤꯐꯤꯀꯦꯁꯟ ꯑꯁꯤ ꯉꯁꯤꯗꯒꯤ ꯊꯥꯔꯒ ꯅꯨꯃꯤꯠ 3ꯅꯤꯒꯤ ꯃꯅꯨꯡꯗ ꯊꯣꯛꯄꯤꯗꯕ ꯇꯥꯔꯕꯗꯤ DMU ꯄꯨꯝꯕ ꯇꯣꯇꯦꯜ ꯁꯠꯗꯥꯎꯟ ꯇꯧꯕꯒꯤ ꯑꯀꯟꯕ ꯈꯣꯡꯖꯪ ꯆꯪꯁꯤꯜꯂꯒꯅꯤ ꯍꯥꯏꯅ ꯂꯥꯎꯊꯣꯛꯈ꯭ꯔꯦ꯫ ꯂꯣꯏꯅꯅ DMUꯒꯤ ꯑꯦꯗꯃꯤꯅꯤꯁꯇ꯭ꯔꯦꯇꯤꯚ ꯕ꯭ꯂꯣꯛꯁꯨ ꯃꯍꯩꯔꯣꯏꯁꯤꯡꯅ ꯁꯣ ꯂꯣꯟꯁꯤꯟꯈꯤ ꯑꯃꯁꯨꯡ DMUꯒꯤ VC ꯑꯃꯗꯤ ꯔꯦꯖꯤꯁꯇ꯭ꯔꯥꯔꯁꯨ ꯃꯊꯧ ꯃꯁꯛ ꯈꯪꯗꯕꯒꯤꯗꯃꯛ ꯂꯧꯊꯣꯛꯅꯕ ꯈꯣꯜꯂꯥꯎ ꯀꯌꯥ ꯂꯥꯎꯈꯤ꯫ ꯂꯣꯛꯇꯥꯛ ꯄꯥꯠ ꯑꯁꯤꯗ ꯑꯀꯤꯕꯒꯤ ꯃꯁꯛ ꯑꯣꯏꯔꯕ ꯏꯂꯦꯛꯇ꯭ꯔꯤꯛ ꯀꯔꯦꯟꯠ ꯁꯤꯖꯤꯟꯅꯗꯨꯅ ꯃꯄꯥꯟꯗꯒꯤ ꯂꯥꯛꯄ ꯎꯆꯦꯛ ꯀꯌꯥ ꯃꯥꯡꯁꯤꯜꯂꯛꯄ, ꯉꯥꯒꯤ ꯄꯣꯠꯊꯣꯛ ꯍꯟꯊꯔꯛꯄ, ꯉꯥꯃꯤ ꯀꯌꯥꯒꯤ ꯆꯈꯥꯎ ꯊꯥꯗꯠꯂꯛꯄ ꯑꯃꯗꯤ ꯉꯥꯃꯤ ꯀꯌꯥꯒꯤ ꯄꯨꯟꯁꯤ ꯇꯦꯝꯁꯤꯡꯅꯕ ꯍꯣꯠꯅꯔꯛꯄ ꯑꯁꯤꯗ ꯃꯅꯤꯄꯨꯔ ꯂꯩꯉꯥꯛꯅ ꯃꯤꯠꯌꯦꯡ ꯆꯪꯕꯤꯌꯨ ꯍꯥꯏꯅ ꯂꯣꯛꯇꯥꯛ ꯐꯤꯁꯔꯁ ꯑꯦꯁꯣꯁꯤꯌꯦꯁꯟꯒꯤ ꯁꯦꯀ꯭ꯔꯦꯇꯔꯤ ꯈ꯭ꯋꯥꯏꯔꯥꯛꯄꯝ ꯁꯨꯔꯖꯤꯠꯅ ꯐꯣꯡꯗꯣꯛꯈ꯭ꯔꯦ꯫ ꯋꯥꯐꯝ ꯑꯁꯤ ꯉꯁꯤ ꯅꯤꯡꯊꯧꯈꯣꯡꯗ ꯂꯩꯕ ꯂꯣꯛꯇꯥꯛ ꯂꯥꯏꯔꯦꯝꯕꯤ ꯂꯥꯏꯕꯨꯡꯗ ꯄꯥꯡꯊꯣꯛꯈꯤꯕ ꯄꯥꯎꯒꯤ ꯃꯤꯐꯝ ꯑꯃꯗ ꯐꯣꯡꯗꯣꯛꯈꯤꯕꯅꯤ꯫ ꯁꯨꯔꯖꯤꯠꯅ ꯃꯈꯥ ꯇꯥꯅ ꯍꯥꯏꯈꯤꯕꯗ, ꯃꯈꯣꯏꯅ ꯏꯂꯦꯛꯇ꯭ꯔꯤꯛ ꯀꯔꯦꯟꯠ ꯁꯤꯖꯤꯟꯅꯗꯨꯅ ꯉꯥ ꯐꯥꯕ ꯑꯁꯤꯅ ꯉꯥ ꯃꯔꯨꯝ ꯀꯣꯛꯄ ꯉꯝꯍꯟꯗꯕ, ꯉꯥ ꯀꯌꯥ ꯀꯣꯟꯅ ꯁꯤꯍꯟꯕ, ꯂꯝꯒꯤ ꯎꯆꯦꯛ ꯄꯥꯏꯔꯛꯄꯗꯒꯤ ꯆꯥꯡ ꯍꯟꯊꯔꯛꯅꯕꯒꯤ ꯑꯆꯧꯕ ꯃꯔꯝ ꯑꯣꯏꯍꯜꯂꯤ꯫ ꯃꯔꯝ ꯑꯁꯤꯅ ꯃꯈꯣꯏꯕꯨ ꯊꯤꯡꯕꯤꯌꯨ꯫ ꯑꯃꯔꯣꯝꯗ NHPC ꯂꯥꯛꯄꯗꯒꯤ ꯏꯊꯥꯏ ꯕꯦꯔꯦꯖꯇ ꯊꯤꯡꯒꯠꯇꯨꯅ ꯊꯝꯕꯅ ꯀꯥꯔꯛꯀꯗꯕ ꯉꯥ ꯃꯈꯜ ꯀꯌꯥ ꯀꯥꯔꯛꯈꯤꯗ꯭ꯔꯦ꯫ NHPCꯒꯤ ꯂꯣꯛꯇꯥꯛ ꯄ꯭ꯔꯣꯖꯦꯛ ꯀꯦꯅꯦꯜꯗ ꯉꯥ ꯀꯌꯥꯁꯨ ꯆꯤꯊꯈꯤꯕꯅ ꯉꯥ ꯀꯌꯥ ꯃꯥꯡꯂꯤ꯫ ꯍꯧꯖꯤꯛ ꯂꯣꯛꯇꯥꯛ ꯄꯥꯠꯇ ꯁꯥꯔꯦꯡ, ꯉꯥꯍꯧ, ꯉꯥꯁꯦꯞ, ꯎꯀꯥꯕꯤ, ꯃꯩꯇꯩ ꯉꯥꯃꯨ, ꯉꯀ꯭ꯔꯥꯅꯆꯤꯡꯕ ꯉꯥ ꯃꯈꯜ ꯀꯌꯥ ꯎꯕ ꯐꯪꯈꯤꯗ꯭ꯔꯦ, ꯃꯥꯡꯈ꯭ꯔꯦ꯫ ꯃꯗꯨꯗ ꯅꯠꯇꯅ ꯆꯍꯤ ꯆꯨꯞꯄ ꯏꯁꯤꯡ ꯊꯨꯝꯖꯤꯟꯕꯅ ꯉꯥꯃꯤꯁꯤꯡꯒꯤ ꯍꯤꯡꯅꯕ ꯂꯝꯕꯤ ꯑꯣꯏꯖꯕ ꯌꯦꯂꯥꯡ, ꯀꯣꯝꯄ꯭ꯔꯦꯛ, ꯂꯣꯛꯂꯩ, ꯄꯨꯜꯂꯩ, ꯍꯩꯀ꯭ꯔꯛ, ꯌꯦꯜꯂꯤ ꯄꯥꯝꯕꯤ ꯃꯈꯜ ꯀꯌꯥꯁꯨ ꯃꯥꯡꯈ꯭ꯔꯦ꯫ ꯑꯗꯨꯅ ꯃꯇꯝ ꯍꯦꯜꯂꯕ NHPC ꯑꯁꯤ ꯃꯈꯥ ꯇꯥꯅ ꯁꯥꯡꯗꯣꯛꯍꯟꯕꯤꯔꯅꯨ, ꯉꯥꯃꯤꯁꯤꯡꯒꯤ ꯄꯨꯟꯁꯤ ꯀꯟꯕꯤꯌꯨ ꯍꯥꯏꯈꯤ꯫ ꯄꯥꯎꯒꯤ ꯃꯤꯐꯝ ꯑꯗꯨꯗ ꯊꯔꯥꯛ, ꯉꯥꯅꯣꯏ, ꯁꯔꯦꯡ ꯀꯌꯥ ꯐꯪꯂꯝꯕ ꯑꯗꯨ ꯐꯪꯖꯤꯜꯂꯛꯇꯕ, ꯂꯣꯏꯅꯅ ꯏꯊꯥꯏ ꯕ꯭ꯔꯤꯖꯅ ꯗꯥꯝ ꯑꯁꯤꯅ ꯂꯩꯈꯤꯕꯗꯒꯤ ꯑꯩꯈꯣꯏꯅ ꯃꯈꯥꯔꯣꯝꯗꯒꯤ ꯀꯥꯔꯛꯀꯗꯧꯕ, ꯆꯥꯛꯄꯤ ꯀꯥꯔꯣꯡ ꯑꯗꯣꯝꯗꯒꯤ ꯀꯥꯔꯛꯀꯗꯧꯕ ꯉꯥ ꯃꯈꯜ, ꯉꯥꯀ꯭ꯔꯥ, ꯎꯀꯥꯕꯤ, ꯍꯧꯖꯤꯛ ꯍꯧꯖꯤꯛ ꯎꯀꯥꯕꯤ ꯑꯩꯈꯣꯏ ꯂꯣꯛꯇꯥꯛ ꯄꯥꯠ ꯑꯁꯤꯗ ꯐꯥꯕ ꯐꯪꯉꯛꯇ꯭ꯔꯦ, ꯉꯥꯀ꯭ꯔꯥ ꯐꯪꯉꯛꯇ꯭ꯔꯦ꯫ ꯂꯣꯏꯅꯅ ꯂꯣꯛꯇꯥꯛ ꯄꯥꯠ ꯑꯁꯦ ꯉꯥ ꯐꯥꯕꯒꯤ ꯅꯣꯡꯃꯗ ꯉꯥꯃꯤ ꯑꯩꯈꯣꯏꯅ ꯅꯣꯡꯃꯩ ꯈꯨꯠꯁꯨꯃꯟꯁꯦ ꯂꯨꯄꯥ 200 ꯐꯥꯎꯕ ꯑꯩꯈꯣꯏ ꯐꯪꯂꯛꯇ꯭ꯔꯦ꯫ ꯑꯁꯤꯒꯨꯝꯕ ꯂꯣꯛꯇꯥꯛ ꯄꯥꯠ ꯑꯁꯤꯒꯤ ꯉꯥꯃꯤ ꯑꯩꯈꯣꯏꯒꯤ ꯁꯣꯛꯍꯜꯂꯤꯕ ꯂꯣꯛꯇꯥꯛ ꯄ꯭ꯔꯣꯖꯦꯛ NHPC ꯑꯁꯤꯕꯨꯁꯨ ꯑꯩꯈꯣꯏꯒꯤ ꯃꯈꯥ ꯇꯥꯅ ꯁꯥꯡꯗꯣꯛꯍꯟꯕꯤꯔꯅꯨ꯫ ꯑꯩꯈꯣꯏꯒꯤ ꯉꯥꯃꯤ ꯑꯩꯈꯣꯏꯒꯤ ꯆꯈꯥꯎ ꯊꯥꯗꯠꯄ ꯍꯥꯏꯕꯗꯣ ꯑꯣꯏꯔꯦ꯫ ꯑꯗꯨꯅ ꯄꯥꯎꯒꯤ ꯃꯤꯐꯝ ꯑꯗꯨꯗ ꯑꯦꯁꯣꯁꯤꯌꯦꯁꯟ ꯑꯁꯤꯒꯤ ꯄ꯭ꯔꯁꯤꯗꯦꯟꯠ ꯑꯣꯏꯅꯥꯝ ꯇꯣꯝꯕ, ꯚꯥꯏꯁ ꯄ꯭ꯔꯁꯤꯗꯦꯟꯠꯁꯤꯡ ꯈꯦꯇ꯭ꯔꯤꯃꯌꯨꯝ ꯔꯘꯨꯃꯅꯤ ꯑꯃꯗꯤ ꯑꯣꯏꯅꯥꯝ ꯖꯨꯒꯤꯟ ꯑꯃꯗꯤ ꯑꯇꯩ ꯊꯧꯃꯤ ꯀꯌꯥꯁꯨ ꯁꯔꯨꯛ ꯌꯥꯈꯤ꯫ ꯃꯇꯥꯡ ꯑꯁꯤꯗ ꯅꯨꯡꯊꯤꯜ ꯄꯥꯎ ꯁꯟꯗꯣꯛꯆꯕ ꯂꯣꯏꯁꯤꯟꯖꯔꯦ꯫ MSTV ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫